ꯍꯥꯏ ꯃꯌꯥꯝ, ꯉꯁꯤ ꯑꯩꯈꯣꯏ ꯃꯌꯥꯝ ꯕꯖꯥꯔꯗ ꯂꯥꯛꯏ꯫ ꯀꯩꯒꯤꯅꯣ ꯍꯥꯏꯗ, ꯏꯆꯦ ꯃꯦꯂꯣꯟꯅ ꯃꯥꯏ ꯅꯨꯄꯥꯒꯤ ꯈꯣꯡꯎꯞ ꯑꯃ ꯊꯣꯟꯕꯤꯅꯦ ꯉꯁꯤꯁꯦ꯫ ꯌꯦꯡꯉꯨ, ꯌꯦꯡꯉꯨ꯫ ꯌꯦꯡꯉꯨ ꯃꯌꯥꯝ꯫ ꯐꯖꯕꯁꯦ ꯌꯦꯡꯉꯨ꯫ ꯌꯦꯡꯉꯨꯁꯦ꯫ ꯌꯥꯝ ꯇꯥꯡꯗꯦ, 1000ꯇꯅꯤ꯫ ꯌꯥꯝ ꯐꯖꯩ ꯈꯣꯡꯎꯞꯁꯦ꯫ ꯃꯌꯥꯝ ꯄꯥꯝꯃꯗꯤ ꯂꯧꯕ ꯌꯥꯅꯤ꯫ ꯌꯥꯅꯤ ꯃꯌꯥꯝ꯫ ꯃꯇꯥꯒꯤ ꯗꯨꯀꯥꯟꯗ ꯆꯪꯕꯤꯔꯛꯎ, ꯃꯑꯣꯡꯒꯤ ꯃꯈꯜ ꯃꯈꯜꯒꯤ ꯐꯪꯒꯅꯤ ꯃꯌꯥꯝ ꯑꯃ꯫ ꯁꯣꯝꯗꯁꯨ ꯑꯃ ꯂꯩꯔꯤ꯫ ꯁꯣꯝꯗꯅ ꯀꯗꯥꯏ ꯆꯪꯈ꯭ꯔꯦ ꯑꯃꯗꯣ? ꯁꯦ, ꯃꯥ ꯑꯄꯥꯝꯕ ꯑꯃ ꯌꯥꯎꯁꯦ ꯍꯥꯏ꯫ ꯀꯗꯥꯏ? ꯑꯩꯈꯣꯏ ꯑꯍꯨꯝꯁꯦ ꯕꯖꯥꯔ ꯂꯥꯛꯏ ꯍꯧꯖꯤꯛ꯫ ꯕꯖꯥꯔꯗ ꯂꯥꯛꯏ꯫ ꯃꯣꯏꯁꯨ ꯄꯣꯠ ꯆꯩ ꯂꯩꯒꯅꯦꯅ ꯑꯩꯁꯨ ꯄꯣꯠ ꯂꯩꯒꯦ ꯇꯧꯕꯗꯩ ꯄꯨꯟꯅ ꯂꯥꯛꯃꯤꯟꯅꯔꯦ ꯑꯩꯈꯣꯏ ꯑꯍꯨꯝꯃꯛ꯫ ꯗꯤꯋꯥꯂꯤꯒꯤ ꯕꯖꯥꯔ ꯇꯧꯕ ꯂꯥꯛꯏꯅꯤ꯫ ꯗꯤꯋꯥꯂꯤꯒꯤ ꯕꯖꯥꯔꯒꯤ ꯑꯣꯐꯔ ꯌꯥꯝ ꯊꯥꯅꯔꯤꯑꯅ ꯍꯧꯖꯤꯛ ꯈꯣꯡꯎꯞ ꯁꯣꯔꯨꯝꯗ ꯂꯥꯛꯏ꯫ ꯃꯌꯥꯝꯁꯨ ꯌꯦꯡꯕ ꯌꯥꯒꯅꯤ, ꯑꯄꯥꯝ ꯑꯄꯥꯝꯕ꯫ ꯁꯤꯗ ꯐꯖ ꯐꯖꯕ ꯕꯇꯥꯒꯤ ꯁꯤꯂꯣꯡ ꯕꯨꯇꯤꯛꯀꯤ ꯁꯣꯔꯨꯝꯗꯅꯤ ꯍꯧꯖꯤꯛ ꯂꯩꯔꯤꯁꯦ ꯑꯩꯈꯣꯏ ꯃꯌꯥꯝꯅ꯫ ꯂꯧꯗ꯭ꯔꯕꯣ? ꯍꯧꯖꯤꯛ ꯑꯩꯈꯣꯏꯅ ꯑꯄꯥꯝꯕ ꯈꯣꯡꯎꯞ ꯈꯔ ꯌꯦꯡꯖꯕꯗꯨꯁꯨ ꯃꯣꯏꯅ ꯍꯧꯖꯤꯛ ꯍꯥꯏꯔꯦ, ꯑꯣꯔꯗꯔ ꯇꯧꯕꯒꯤ ꯃꯊꯧ ꯇꯥꯅꯦꯅ, ꯌꯨꯝꯗ ꯑꯣꯟꯂꯥꯏꯟꯗ ꯇꯧꯔꯒ ꯊꯥꯔꯛꯀꯅꯦꯅ ꯍꯥꯏꯔꯤ꯫ ꯃꯌꯥꯝꯁꯨ ꯁꯤꯗ ꯂꯩꯔꯦ꯫ ꯁꯤꯅꯤ ꯍꯧꯖꯤꯛ ꯏꯕꯥꯅꯤ ꯀꯟꯅ ꯈꯣꯡꯎꯞꯀꯤ ꯄꯦꯃꯦꯟ ꯇꯧꯗꯣꯏ ꯇꯧꯔꯤ, ꯄꯩꯁꯥ꯫ মোবাইল নম্বৰ না দিলে হয় না নি? বিল যাব, মোবাইল বিল লাগে না। ꯕ꯭ꯂꯣꯛꯁꯦ ꯃꯌꯥꯝꯅ ꯅꯨꯡꯉꯥꯏꯕ ꯌꯥꯎꯔꯗꯤ ꯌꯦꯡꯕꯤꯔꯛꯑꯣ꯫ ꯃꯊꯪ ꯃꯊꯪ ꯍꯧꯖꯤꯛ ꯁꯤꯇ ꯅꯠꯇꯦ ꯑꯩꯈꯣꯏꯅ ꯆꯪꯗꯣꯏꯁꯦ, ꯌꯥꯝꯃꯤ꯫ ꯃꯊꯪ ꯃꯊꯪ ꯌꯦꯡꯍꯜꯂꯛꯀꯦ꯫ ꯍꯧꯖꯤꯛ ꯁꯤꯒꯤ ꯕꯇꯥꯗꯒꯤ ꯁꯤꯒꯤ ꯈꯣꯡꯎꯞꯁꯦ ꯑꯃ ꯂꯧꯔꯦ꯫ ꯍꯧꯖꯤꯛ ꯈꯣꯡꯎꯞꯁꯦ ꯑꯃ ꯂꯧꯕ ꯃꯇꯝꯗ ꯁꯤꯒꯤ ꯕꯇꯥꯒꯤ ꯁꯦꯟꯗꯜꯁꯦ ꯑꯃ 20 ꯔꯨꯄꯤꯁꯇ ꯑꯣꯐꯔ ꯄꯤꯔꯤ ꯀꯟꯅ ꯍꯧꯖꯤꯛ꯫ ꯁꯦꯟꯗꯜ ꯑꯃ ꯂꯧꯕꯗ ꯁꯦꯟꯗꯜ ꯑꯃ ꯐ꯭ꯔꯤ꯫ ꯃꯌꯥꯝꯁꯨ ꯄꯥꯝꯕ ꯌꯥꯎꯔꯗꯤ ꯂꯥꯛꯄꯤꯌꯨ ꯁꯤꯗ꯫ ꯍꯧꯖꯤꯛ ꯑꯩꯈꯣꯏ ꯀꯣꯁꯃꯦꯇꯤꯛꯀꯤ ꯄꯣꯠ ꯆꯩ ꯂꯩꯅ ꯈꯣꯠꯇꯅ ꯂꯣꯏꯔꯦ꯫ ꯁꯤꯗ ꯑꯃꯨꯛ ꯕꯤꯒ ꯕꯖꯥꯔ ꯃꯈꯥꯒꯤꯁꯤꯗ ꯆꯪꯉꯛꯑꯒ ꯍꯧꯖꯤꯛ ꯀꯣꯁꯃꯦꯇꯤꯛꯀꯤ ꯄꯣꯠ ꯆꯩ ꯂꯩꯔꯦ ꯑꯩꯈꯣꯏ ꯑꯃꯃꯝ ꯇꯧꯗꯅ꯫ ꯑꯃꯗꯤ ꯂꯩ ꯂꯣꯏꯅ ꯁꯥꯗꯅ ꯃꯄꯥꯟꯗ ꯂꯦꯞ ꯂꯩꯈꯔꯦ꯫ ꯑꯩ ꯂꯣꯏꯔꯦ ꯍꯧꯖꯤꯛ, ꯃꯥꯒꯤ ꯑꯃꯨꯛ ꯄꯔꯥ ꯌꯧꯔꯦ ꯍꯧꯖꯤꯛ꯫ ꯃꯥꯏꯁꯤ ꯌꯥꯗ꯭ꯔꯦ ꯍꯥꯏꯅꯅꯦ ꯁꯤ ꯃꯃꯥꯏ ꯌꯥꯗ꯭ꯔꯦꯅ ꯁꯦ, ꯁꯦ, ꯁꯦ꯫ ꯁꯦ꯫ ꯁꯦꯝꯃꯒ ꯆꯤꯝꯕꯥꯟꯁꯤꯒꯤ ꯁꯦ, ꯐꯖꯍꯟꯗꯕ ꯌꯥꯗꯦ, ꯑꯉꯥꯡꯕꯁꯦ ꯇꯩꯗ꯭ꯔꯗꯤ ꯀꯅꯥꯝꯅ ꯌꯦꯡꯅꯤꯡꯉꯔꯣꯏꯅ꯫ ꯁꯤ ꯆꯤꯝꯕꯥꯟ ꯉꯥꯡꯅꯕ꯫ ꯍꯧꯖꯤꯛ ꯂꯣꯏꯔꯦ꯫ ꯁꯤꯗꯒꯤ ꯑꯃꯨꯛ ꯊꯣꯛꯑꯅꯤ ꯑꯩꯈꯣꯏ꯫ ꯍꯧꯖꯤꯛ ꯀꯥꯏ ꯆꯠꯇꯣꯏꯅꯣ ꯈꯪꯗ꯭ꯔꯤ, ꯃꯊꯪ ꯃꯊꯪ ꯑꯃꯨꯛ ꯆꯠꯀꯅꯤ꯫ ꯕꯖꯥꯔꯗ ꯃꯅꯨꯡꯗ ꯆꯪꯉꯦ꯫ ꯍꯧꯖꯤꯛ ꯕꯖꯥꯔꯗ ꯑꯃꯨꯛ ꯂꯥꯛꯑꯦ꯫ ꯁꯨꯃꯥꯟꯒꯤ ꯄꯣꯠꯇ ꯑꯃꯨꯛ ꯆꯪꯉꯛꯑꯦ ꯍꯧꯖꯤꯛ ꯃꯊꯪ ꯃꯊꯪ꯫ ꯄꯣꯠ ꯂꯧꯕꯒꯤ ꯔꯦꯗꯤ ꯑꯣꯏꯖꯔꯦ꯫ ꯔꯦꯗꯤ꯫ ꯁꯦ, ꯏꯆꯦ ꯔꯣꯃꯥꯒꯤ ꯈ꯭ꯋꯥꯏꯗꯒꯤ ꯄꯥꯝꯖꯕ ꯊꯥꯎꯅꯤ ꯁꯦ ꯃꯥꯒꯤ꯫ ꯑꯇꯩꯗꯤ ꯀꯔꯤ ꯀꯔꯤ ꯈꯟꯗꯣꯔꯤ ꯈꯜꯂꯣ꯫ ꯁꯤꯅ ꯊꯥꯎꯒꯤ ꯂꯥꯏꯟ ꯂꯩꯔꯦ꯫ ꯀꯅꯥ ꯂꯥꯛꯄꯤꯒꯗꯕ? ꯂꯥꯛꯑꯣ, ꯂꯥꯛꯑꯣ꯫ ꯑꯩꯈꯣꯏ ꯑꯍꯨꯝ ꯂꯥꯛꯏꯌꯦ, ꯅꯪ ꯃꯌꯥꯝꯁꯦ ꯀꯧꯖꯔꯤ꯫ ꯍꯧꯖꯤꯛ ꯑꯆꯥ ꯑꯊꯛ ꯂꯩ ꯂꯣꯏꯗꯅ ꯑꯃꯨꯛ ꯄꯣꯠ ꯆꯩ ꯃꯌꯥꯝ ꯌꯦꯡꯉꯤ꯫ ꯁꯤꯅꯤ꯫ ꯑꯇꯩ ꯀꯩꯁꯨꯝ ꯂꯩꯖꯗꯦ꯫ ꯑꯩꯗꯤ ꯆꯦꯡ ꯍꯋꯥꯏ ꯇꯛꯄꯅꯤꯅ ꯀꯩꯗꯧꯅꯤ? ꯆꯦꯡ ꯍꯋꯥꯏ ꯇꯛꯄ ꯃꯤ ꯑꯁꯦ ꯌꯥꯄꯣꯠꯇꯦ꯫ ꯁꯦ ꯎꯕꯒ ꯍꯦꯛꯇ ꯄꯥꯝꯃꯤꯁꯦ, ꯀꯣꯠꯅꯕ ꯈꯣꯠꯅꯕꯁꯦ꯫ ꯑꯗꯨꯅ ꯁꯤ ꯑꯣꯏꯅ ꯂꯩꯖꯔꯦ꯫ ꯁꯤꯗ ꯗꯦꯋꯥꯂꯤꯒꯤ ꯀꯦꯟꯗꯜ ꯀꯔꯤ ꯀꯔꯥ ꯑꯣꯐꯔ ꯊꯥꯔꯤ꯫ ꯃꯣꯏꯒꯤ ꯀꯩꯅꯣꯁꯤꯗꯤ ꯀꯨꯏꯅ ꯆꯥꯛꯀꯗꯕ ꯀꯩꯅꯣ ꯅꯠꯇꯦꯗ, ꯈꯤꯇꯪꯇꯅꯤ ꯍꯥꯞꯄꯤꯁꯦ꯫ ꯌꯥꯝ ꯐꯔꯤ ꯆꯥꯂꯣꯟꯗ ꯁꯤꯗ ꯂꯩꯔꯤꯁꯦ꯫ ꯃꯌꯥꯝꯗ ꯁꯨꯝ ꯌꯦꯡꯍꯟꯖꯔꯛꯀꯦ꯫ ꯑꯩꯈꯣꯏ ꯍꯧꯖꯤꯛ ꯃꯤꯒꯤꯗ ꯆꯥ ꯃꯅꯥꯗ ꯑꯃꯨꯛ ꯆꯪꯉꯦ꯫ ꯒꯨꯂꯥꯞ ꯖꯥꯃꯨꯟꯗꯤ ꯁꯣꯝꯗ ꯂꯩꯔꯝꯒꯅꯤ꯫ ꯁꯤꯗ ꯂꯥꯎ꯫ ꯃꯨꯁꯂꯤ꯫ ꯁꯤꯗꯤ ꯀꯩꯅꯣ ꯃꯌꯥꯝ, ꯆꯤꯞꯁ ꯆꯔꯥꯡ꯫ ꯂꯣꯏꯔꯦ, ꯍꯧꯖꯤꯛ ꯗꯤꯋꯥꯂꯤ ꯁꯣꯄꯤꯡ ꯂꯣꯏꯔꯦ꯫ ꯏꯆꯦ ꯃꯦꯅꯣꯒ ꯏꯆꯦ ꯔꯣꯃꯥꯒꯤ ꯄꯣꯠꯅ ꯊꯥꯡ ꯉꯝꯗꯗꯅ ꯍꯧꯖꯤꯛ ꯕꯦꯒ ꯄꯥꯏꯕꯤꯅꯕ ꯃꯤ ꯊꯤꯔꯤ ꯀꯟꯅ꯫ ꯗꯤꯋꯥꯂꯤ ꯑꯣꯐꯔ꯫ ꯃꯦꯅꯣꯅ ꯃꯥꯏ ꯍꯁꯕꯦꯟꯗ ꯗꯤꯋꯥꯂꯤꯒꯤ ꯑꯣꯐꯔ ꯄꯤꯅꯦꯅ ꯄꯤꯔꯦ꯫ ꯈꯣꯡꯒ꯭ꯔꯥꯎ, ꯈꯣꯡꯎꯞꯄꯣ꯫ ꯈꯣꯡꯎꯞꯄꯣ ꯂꯣꯏꯔꯦ꯫ ꯑꯗꯒꯤꯗꯤ ꯏꯆꯦ ꯔꯣꯃꯥꯅꯅꯦ ꯀꯩꯗꯧꯔꯤ? ꯑꯆꯥꯄꯣꯠ꯫ ꯃꯦꯔꯥꯃꯦꯁ ꯆꯥꯕꯅꯤꯅꯅꯦ, ꯃꯥꯏ ꯅꯨꯄꯥꯗꯣ ꯗꯤꯋꯥꯂꯤꯗ ꯆꯥꯛ ꯆꯥꯕ ꯌꯥꯔꯔꯣꯏ, ꯌꯣꯠꯄ ꯌꯥꯔꯔꯣꯏ꯫ ꯑꯗꯨꯅ ꯑꯆꯥ ꯑꯊꯛ ꯑꯣꯏꯅ ꯕꯖꯥꯔꯗꯒꯤ ꯑꯆꯥ ꯑꯊꯛ ꯑꯍꯥꯎ ꯑꯍꯥꯎꯕ ꯈꯟꯅ ꯂꯩꯔꯤ꯫ ꯂꯩꯕꯤꯔꯦ ꯑꯣꯏꯅ꯫ ꯀꯩꯅꯣꯗꯤ ꯄꯥꯡꯒꯜꯅ ꯂꯟꯅꯦꯅ ꯃꯥ ꯀꯟꯅ ꯍꯛꯆꯥꯡ ꯁꯦꯝꯕꯩ ꯃꯊꯧꯅꯦꯅ ꯀꯟꯅ꯫ ꯁꯤ ꯉꯁꯤ ꯑꯩꯈꯣꯏꯒꯤ ꯕꯖꯥꯔ ꯍꯥꯏꯕꯁꯤꯅꯤ, ꯑꯦꯟ.ꯀꯦ. ꯏꯆꯦ ꯃꯦꯅꯣꯒꯤ ꯕꯖꯥꯔꯅꯤ ꯁꯤ ꯕꯖꯥꯔꯁꯦ꯫ ꯑꯩꯈꯣꯏ ꯕꯖꯥꯔ ꯂꯥꯛꯏꯕ ꯁꯤ ꯄꯣꯠꯁꯤꯅꯦ꯫ ꯌꯥꯝꯗ꯭ꯔꯁꯨ ꯌꯦꯡꯉꯨ꯫ ꯌꯥꯝꯃꯦ ꯄꯣꯠꯁꯦ, ꯄꯨꯕ ꯉꯝꯃꯣꯏꯗꯣꯔꯤ ꯑꯩꯈꯣꯏ ꯕꯥꯅꯤꯒꯤ ꯕꯤꯒ ꯕꯖꯥꯔꯒꯤ ꯉꯁꯤ ꯁꯣꯞꯄꯤꯡꯁꯦ꯫ ꯕꯦꯒꯀ ꯂꯩꯗ꯭ꯔꯦ ꯑꯗꯨꯅ꯫ ꯕꯦꯒꯀ ꯂꯩꯗ꯭ꯔꯦ ꯑꯗꯨꯝ꯫ ꯑꯃꯁꯨ ꯃꯃꯥꯡꯗ ꯊꯣꯛꯑ ꯂꯩꯈꯔꯦ, ꯕꯖꯥꯔ ꯌꯥꯝꯃꯟꯈꯤꯗꯅ꯫ ꯄꯣꯠ ꯌꯥꯝꯃꯟꯈꯤꯗꯅ ꯁꯤ ꯑꯣꯏꯔꯕ ꯄꯨꯊꯣꯛꯇꯅ ꯃꯈꯥꯗ ꯌꯦꯡꯉꯨ, ꯃꯥꯏ ꯄꯣꯠꯁꯦ ꯌꯦꯡꯉꯨ, ꯃꯥꯏ ꯄꯣꯠꯁꯦ ꯌꯦꯡꯉꯨ, ꯈꯨꯌꯥꯝ ꯑꯃ ꯊꯥꯡ ꯉꯝꯗ꯭ꯔꯦ꯫ ꯁꯤꯅꯤ ꯑꯩꯈꯣꯏꯒꯤ ꯁꯣꯞꯄꯤꯡ ꯉꯁꯤ꯫ ꯑꯩꯈꯣꯏ ꯉꯁꯥꯏ ꯊꯝꯃꯝꯕ ꯄꯣꯠꯇꯣ ꯇꯣꯀꯟ ꯅꯝꯕꯔ ꯄꯤꯔꯒ ꯂꯧꯒꯦ ꯇꯧꯔꯤꯅꯤ ꯍꯧꯖꯤꯛ꯫ ꯉꯁꯤꯒꯤꯗꯤ ꯕꯤꯒ ꯕꯖꯥꯔꯗꯒꯤ ꯍꯜꯂꯦ꯫ ꯁꯤ ꯈꯛꯇꯅꯤꯗ ꯑꯩꯈꯣꯏ ꯂꯩꯖꯔꯛꯏꯁꯦ꯫ ꯋꯥꯠꯂꯤ ꯍꯧꯖꯤꯛ ꯗꯕ꯭ꯂꯤꯎꯗ ꯑꯃꯨꯛ ꯆꯪꯉꯨꯈꯤꯅꯤ, ꯂꯩꯕ ꯂꯩꯗꯕ꯫ ꯁꯦꯒꯥꯏꯔꯦ, ꯁꯦꯒꯥꯏꯔꯦ ꯑꯩꯈꯣꯏ꯫ ꯂꯥꯛꯏꯕ ꯑꯍꯨꯝꯁꯦ ꯆꯃꯠꯀꯥꯔ ꯉꯥꯛꯇꯅꯤ꯫ ꯑꯩꯈꯣꯏ ꯑꯍꯨꯝꯅ ꯍꯥꯜꯂꯦ꯫ ꯃꯤꯅ ꯄꯣꯠ ꯊꯝꯕꯒ ꯈꯪꯗꯕꯅꯦ꯫ ꯁꯤ ꯌꯦꯡꯉꯨ꯫ ꯈꯪꯕ ꯌꯥꯎꯕ꯭ꯔꯣ ꯑꯩ? ꯃꯌꯥꯝ ꯈꯪꯕ ꯌꯥꯎꯔꯗꯤ ꯀꯅꯥꯅꯣ ꯍꯥꯏꯕꯤꯔꯝꯃꯣ꯫ ꯀꯣꯃꯦꯟꯇ ꯍꯥꯏꯔꯛꯑꯣ ꯑꯩ ꯀꯅꯥꯅꯣ꯫ ꯍꯧꯖꯤꯛ ꯁ꯭ꯋꯤꯠ ꯀꯣꯔꯟ ꯆꯥꯒꯦꯅ ꯇꯧꯔꯤ꯫ ভালো করে বানাও। ꯁ꯭ꯋꯤꯠ ꯀꯣꯔꯟꯁꯨ ꯆꯥꯒꯦꯅ ꯇꯧꯔꯤ꯫ ꯐꯖꯅ ভালো করে বানাও ꯍꯥꯏꯅ ꯍꯥꯏꯈ꯭ꯔꯦ ꯑꯃꯅ꯫ ꯅꯨꯄꯥꯁꯦ ꯃꯀꯣꯛ ꯉꯥꯎꯗ꯭ꯔꯦ ꯑꯩꯈꯣꯏ ꯑꯍꯨꯝ ꯆꯪꯕꯁꯤꯗ꯫ ꯆꯥꯕꯅ ꯀꯥꯞ ꯑꯍꯨꯝꯒ ꯆꯥꯒꯅꯤ꯫ ꯅꯨꯄꯥꯁꯦ ꯃꯀꯣꯛ ꯁꯥꯗꯣꯔꯦ꯫ ꯑꯍꯨꯝ ꯍꯥꯏꯈ꯭ꯔꯣ꯫ ꯃꯥꯒꯤ ꯁ꯭ꯋꯤꯠ ꯀꯣꯔꯟꯁꯦ ꯍꯥꯎꯏ ꯍꯥꯎꯇꯦ ꯍꯣꯔꯦꯟ ꯈꯪꯍꯜꯂꯛꯀꯦ ꯆꯥꯔꯕ ꯃꯇꯨꯡꯗ꯫ ꯍꯧꯖꯤꯛ ꯀꯟꯅ ꯅꯨꯄꯥꯁꯤꯅ ꯍꯣꯠꯅꯔꯤ, ꯇꯝꯗꯅ ꯈꯣꯠꯇꯅ ꯀꯟꯅ꯫ ꯆꯥꯕ ꯂꯣꯏꯔꯒ ꯇꯧꯔꯒ ꯌꯥꯝ ꯆꯪꯗꯣꯔꯤ꯫ ꯕꯖꯥꯔ ꯉꯥꯏꯍꯥꯛ꯫ ꯐꯔꯕꯣ? ꯑꯅꯧꯕꯅ ꯀꯨꯝꯃꯤ ꯃꯥꯜꯂꯦ꯫ ꯑꯅꯧꯕꯅ? ꯎꯠꯀꯗꯣꯏꯅꯦ꯫ ꯕꯇꯥ ꯇꯧꯃꯟꯈꯤꯗꯅ ꯋꯥꯔꯦ, ꯑꯗꯨꯅ ꯑꯩꯈꯣꯏꯁꯦ ꯈꯨꯠꯀ ꯊꯥꯡꯕ ꯉꯝꯗ꯭ꯔꯦ ꯌꯥꯝꯃꯟꯈꯤꯗꯅ꯫ ꯌꯥꯝ ꯃꯇꯥꯡ ꯃꯇꯥꯡ ꯑꯃꯗ ꯆꯤꯛꯄ ꯉꯝꯅꯗꯔꯦ꯫ ꯌꯥꯝ ꯍꯥꯎꯋꯦ꯫ ꯂꯥꯏꯔꯕ ꯑꯩꯈꯣꯏꯒꯤꯗꯤ ꯁꯤꯅ ꯍꯦꯜꯂꯦ꯫ ꯑꯅꯧꯕꯁꯦ ꯄꯨꯜꯂꯒ ꯇꯧꯔꯤ ꯃꯥꯜꯂꯦ꯫ ꯅꯠꯇꯦ꯫ ꯂꯩ ꯃꯥꯒꯤ꯫ ꯗꯨꯔꯒꯥ ꯄꯨꯖꯥꯒꯤ ꯂꯣꯏꯈꯤꯕꯒꯤ ꯄꯦꯟꯗꯜ ꯍꯧꯖꯤꯛꯐꯥꯎ ꯂꯧꯊꯣꯛꯇ꯭ꯔꯤ꯫ ꯃꯣꯏꯒꯤꯁꯦ ꯀꯥꯂꯤ ꯄꯨꯖꯥ ꯐꯥꯎꯒꯤ ꯊꯝꯃꯤ, ꯌꯥꯝ ꯐꯖꯔꯤ꯫ ꯑꯩꯈꯣꯏꯁꯦ ꯍꯧꯖꯤꯛ ꯖꯨ ꯕꯖꯥꯔꯗꯒꯤ ꯕꯖꯥꯔ ꯇꯧꯕ ꯂꯣꯏꯗꯅ ꯁ꯭ꯋꯤꯠ ꯀꯣꯔꯟ ꯑꯃꯃꯝ ꯆꯥꯔꯦ꯫ ꯍꯧꯖꯤꯛ ꯆꯥ ꯂꯣꯏꯔꯒ ꯑꯃꯨꯛ ꯊꯣꯛꯑꯒꯦꯅ ꯇꯧꯔꯤ꯫ ꯍꯧꯖꯤꯛ ꯑꯇꯣꯞꯄ ꯃꯐꯝꯗ ꯑꯃꯨꯛ ꯆꯠꯂꯨꯈꯤꯒꯦ꯫ ꯍꯧꯖꯤꯛ ꯃꯊꯪ ꯃꯊꯪ ꯈꯔ ꯃꯊꯪ ꯃꯊꯪ ꯎꯠꯆꯔꯛꯀꯦ꯫ ꯍꯧꯖꯤꯛ ꯂꯣꯏꯔꯦ꯫